ꯊꯥꯗꯣꯏ ꯂꯥꯏ ꯍꯔꯥꯎꯕ ꯌꯦꯡꯕ ꯊꯣꯛꯅꯕ ꯂꯣꯏꯁꯤꯜꯂꯝꯃꯤ꯫ ꯃꯍꯥꯛꯇꯤ ꯖꯒꯣꯏ ꯁꯥꯕꯁꯨ ꯌꯥꯎꯗꯦ, ꯃꯟꯗꯣꯝꯆꯥ ꯑꯃꯒ ꯄꯨꯟꯅ ꯊꯣꯛꯃꯤꯟꯅꯔꯦ꯫ ꯊꯥꯗꯣꯏꯅ ꯍꯥꯏꯔꯦ, "ꯏꯟꯗꯣꯝꯆꯥ, ꯉꯁꯤꯗꯤ ꯗꯨꯀꯥꯟ ꯐꯝꯕꯗꯣ ꯑꯩꯁꯨ ꯈꯔ ꯌꯥꯎꯒꯦ꯫" ꯃꯟꯗꯣꯝꯆꯥꯅ ꯈꯨꯝꯃꯦ, "ꯍꯣꯏ, ꯌꯥꯎꯗꯦ ꯍꯥꯏꯔꯤꯕꯅꯤꯅꯦ꯫" ꯂꯥꯏ ꯍꯔꯥꯎꯐꯝ ꯌꯧꯔꯦ꯫ ꯊꯥꯗꯣꯏ ꯗꯨꯀꯥꯟꯗ ꯄꯣꯠ ꯇꯝꯕ ꯌꯥꯎꯔꯤ꯫ ꯊꯥꯗꯣꯏ ꯌꯥꯝ ꯆꯝꯖꯩ, ꯀꯨꯝꯍꯩꯗ ꯊꯣꯏꯅ ꯄꯨꯛꯅꯤꯡ ꯆꯪꯗꯦ꯫ ꯂꯥꯏ ꯍꯔꯥꯎꯕꯒꯤ ꯃꯈꯣꯟꯁꯨ ꯌꯥꯝ ꯅꯦꯜꯂꯝꯃꯤ꯫ ꯊꯥꯗꯣꯏꯒꯤ ꯂꯝꯗꯤ ꯀꯤꯌꯥꯝꯗꯅꯤ꯫ ꯂꯥꯏ ꯍꯔꯥꯎꯕꯒꯤ ꯃꯩꯉꯥꯟꯗꯨꯗ ꯊꯥꯗꯣꯏꯅ ꯗꯨꯀꯥꯟ ꯐꯝꯕꯗꯣ ꯁꯥꯟꯇꯣꯁꯅ ꯎꯔꯝꯃꯤ꯫ ꯁꯥꯟꯇꯣꯁꯇꯤ ꯊꯥꯗꯣꯏꯕꯨ ꯎꯕꯗ ꯃꯤꯐꯝ ꯍꯣꯡꯗꯅ ꯑꯗꯨꯝ ꯌꯦꯡꯗꯨꯅ ꯂꯩꯔꯦ꯫ ꯃꯃꯥꯟꯅꯕ ꯄ꯭ꯔꯦꯝꯗ, "ꯏꯇꯥꯎ, ꯇꯨ, ꯑꯥꯗ ꯗꯨꯀꯥꯟ ꯐꯝꯃꯤꯕ ꯅꯨꯄꯤꯁꯦ ꯃꯁꯛ ꯌꯥꯝ ꯐꯖꯗ꯭ꯔꯣ?" ꯄ꯭ꯔꯦꯝꯅ, "ꯎꯝ, ꯚꯥꯏ, ꯐꯖꯩꯕꯣ꯫" ꯄ꯭ꯔꯦꯝꯅ, "ꯏꯇꯥꯎ, ꯑꯁꯤꯗꯤ ꯌꯥꯏꯕꯣ, ꯑꯩ ꯑꯣꯏꯅ ꯈꯪꯅꯔꯒꯦ꯫" ꯁꯥꯟꯇꯣꯁꯅ, "ꯍꯣꯏ, ꯅꯃꯥꯏ ꯀꯥꯏꯅꯤꯀꯣ꯫ ꯑꯩꯅ ꯉꯁꯥꯏꯗꯒꯤ ꯑꯩꯒꯤ ꯅꯨꯡꯁꯤꯕ ꯐꯪꯂꯦ ꯀꯥꯏꯅ ꯈꯜꯂꯤꯀꯥꯟꯁꯤꯗ ꯀꯥꯔꯟꯗꯣ ꯇꯥꯔꯛꯀꯅꯨ꯫" ꯄ꯭ꯔꯦꯝꯅ, "ꯑꯁ, ꯐꯥꯒꯤ ꯇꯧꯕꯅꯤꯗ꯫ ꯑꯗꯣ ꯃꯅꯥꯛꯇ ꯆꯪꯉꯒ ꯃꯤꯡ ꯍꯪꯉꯨꯁꯦ꯫ ꯂꯥꯛꯑꯣ꯫" ꯃꯈꯣꯏ ꯑꯍꯨꯝ ꯂꯥꯛꯃꯤꯟꯅꯕꯅꯤ꯫ ꯃꯃꯥꯟꯅꯕ ꯖꯦꯛꯁꯟꯁꯨ ꯌꯥꯎꯔꯤ꯫ ꯃꯈꯣꯏ ꯑꯍꯨꯝ ꯊꯥꯗꯣꯏꯒꯤ ꯃꯅꯥꯛꯇ ꯆꯪꯉꯤ꯫ ꯑꯗꯨꯒ ꯐꯝꯊꯔꯦ꯫ ꯄ꯭ꯔꯦꯝꯅ ꯍꯪꯉꯦ, "ꯁꯣꯝꯕꯨ ꯀꯔꯤ ꯃꯤꯡ ꯀꯧꯒꯦ?" ꯊꯥꯗꯣꯏꯗꯤ ꯈꯨꯝꯗꯦ꯫ ꯃꯥꯗꯤ ꯅꯨꯡꯁꯤꯅꯕ ꯑꯃꯠꯇ ꯊꯝꯗ꯭ꯔꯤꯕꯅꯤꯅ ꯃꯤꯅ ꯃꯤꯡ ꯍꯪꯂꯛꯄꯗꯣ ꯏꯀꯥꯏꯔꯦ꯫ ꯈꯨꯝꯁꯨ ꯈꯨꯝꯗ꯭ꯔꯦ꯫ ꯊꯥꯗꯣꯏꯅ ꯏꯀꯥꯏꯕꯗꯣ ꯎꯕꯗ ꯃꯅꯣꯝꯆꯥꯅ, "ꯊꯥꯗꯣꯏ, ꯑꯩ ꯇꯨ ꯑꯁꯤꯗ ꯉꯥꯏꯍꯥꯛ ꯐꯝꯃꯒ ꯌꯦꯡꯉꯨꯒꯦ꯫ ꯑꯩꯈꯣꯏ ꯑꯕꯤꯒ ꯂꯩꯃꯤꯟꯅꯔꯝꯃꯨꯀꯣ꯫" "ꯎꯝ, ꯏꯟꯗꯣꯝꯆꯥ꯫" ꯄ꯭ꯔꯦꯝꯅ ꯑꯃꯨꯛꯁꯨ, "ꯀꯔꯤ ꯃꯤꯡ ꯀꯧꯒꯦ?" ꯊꯥꯗꯣꯏ ꯍꯟꯗꯛꯇꯤ ꯈꯨꯝꯂꯛꯑꯦ, "ꯊꯥꯗꯣꯏ ꯀꯧꯏ꯫" ꯇꯟꯖꯥꯗꯨꯗ ꯊꯥꯗꯣꯏꯒꯤ ꯃꯃꯥꯟꯅꯕꯤ ꯅꯥꯎꯕꯤꯁꯨ ꯆꯪꯁꯤꯜꯂꯛꯑꯦ꯫ ꯅꯥꯎꯕꯤꯅ, "ꯑꯁ, ꯖꯒꯣꯏ ꯁꯥꯕꯒꯤ ꯍꯨꯃꯥꯡꯅ ꯁꯤꯔꯦꯗ, ꯍꯣꯏ ꯃꯥ ꯁꯤꯔꯦ꯫ ꯏꯕꯦꯝꯃ ꯅꯪꯗꯤ ꯂꯦꯝꯗꯅ ꯖꯒꯣꯏ ꯁꯥꯕꯒ ꯌꯥꯎꯗꯦꯅꯦ꯫" ꯊꯥꯗꯣꯏꯒꯤ ꯃꯅꯥꯛꯇ ꯄ꯭ꯔꯦꯝ ꯍꯣꯏ ꯐꯝꯕꯗꯣ ꯅꯥꯎꯕꯤꯅ ꯎꯔꯝꯃꯤ꯫ ꯅꯥꯎꯕꯤꯅ, "ꯑꯁꯤꯕꯨ ꯀꯅꯥꯅꯣ, ꯊꯥꯗꯣꯏ?" "ꯑꯁ, ꯑꯩꯁꯨ ꯈꯪꯗꯦꯗ, ꯑꯆꯥꯄꯣꯠ ꯂꯩꯔꯒ ꯐꯝꯂꯤꯁꯤꯅꯤ꯫" ꯄ꯭ꯔꯦꯝꯅ ꯅꯥꯎꯕꯤꯗ ꯍꯪꯉꯤ, "ꯅꯪꯗꯤ ꯀꯔꯤ ꯃꯤꯡ ꯀꯧꯒꯦ?" ꯅꯥꯎꯕꯤꯅ ꯈꯨꯝꯃꯛꯏ, "ꯑꯩꯗꯤ ꯅꯥꯎꯕꯤ ꯀꯧꯏ꯫ ꯅꯥꯎꯕꯤꯗꯤ ꯃꯤ ꯂꯣꯏꯅꯕꯗ ꯀꯥꯏꯗꯦ, ꯂꯥꯡꯕ ꯄꯥꯝꯖꯕ ꯃꯤꯅꯤ꯫" ꯁꯥꯟꯇꯣꯁꯅ ꯑꯃꯨꯛ ꯍꯥꯏꯔꯦ, "ꯅꯥꯎꯕꯤ, ꯅꯣꯏ ꯅꯇꯥꯁꯤꯗꯤ ꯌꯥꯝ ꯂꯦꯝꯃꯤꯀꯣ, ꯋꯥꯁꯨ ꯑꯃꯠꯇ ꯉꯥꯡꯗꯦ꯫" ꯅꯥꯎꯕꯤꯅ ꯈꯨꯝꯃꯦ, "ꯃꯥꯗꯤ ꯃꯁꯥꯒꯤꯅꯦ꯫" ꯑꯁꯨꯝꯅ ꯅꯣꯡꯃꯗꯣ ꯍꯧꯈ꯭ꯔꯦ꯫ ꯄ꯭ꯔꯦꯝ, ꯁꯥꯟꯇꯣꯁ, ꯖꯦꯛꯁꯟ ꯃꯈꯣꯏ ꯃꯁꯦꯟ ꯍꯥꯏꯅꯔꯤ, "ꯉꯁꯤꯗꯤ ꯉꯟꯇꯥ ꯆꯠꯁꯤꯀꯣ, ꯉꯁꯤꯗꯤ ꯂꯥꯏꯔꯣꯏꯅꯤꯅ꯫" ꯖꯦꯛꯁꯟꯅ ꯍꯥꯏꯔꯦ꯫ ꯁꯥꯟꯇꯣꯁꯅ ꯑꯃꯨꯛ ꯍꯥꯏꯔꯦ, "ꯑꯁ, ꯑꯩꯗꯤ ꯉꯔꯥꯡꯒꯤ ꯅꯨꯄꯤꯗꯣ, ꯊꯥꯗꯣꯏꯗꯣ, ꯑꯩꯗꯤ ꯃꯥ ꯎꯕꯗ ꯄꯨꯡꯉꯥꯎ ꯉꯥꯎꯔꯦꯕꯣ, ꯃꯪꯗꯒ ꯎ ꯂꯩꯔꯦ꯫" ꯄ꯭ꯔꯦꯝꯁꯨ ꯍꯥꯏꯔꯦ, "ꯑꯩꯁꯨ ꯅꯥꯎꯕꯤꯗꯣ ꯅꯨꯡꯁꯤꯕꯣ, ꯏꯔꯥꯡ ꯂꯥꯡꯖꯕ ꯃꯇꯧꯗꯨꯗ꯫" ꯖꯦꯛꯁꯟꯅ ꯈꯨꯝꯃꯦ, "ꯌꯥꯔꯦꯗ ꯚꯥꯏ, ꯅꯨꯡꯁꯤꯔꯗꯤ ꯀꯣꯏꯅꯔꯣ, ꯐꯣꯟ ꯅꯝꯕꯔ ꯂꯧꯔꯒ ꯋꯥꯔꯤꯒꯗꯣ ꯁꯥꯟꯅꯔꯣ꯫ ꯑꯗꯨꯕꯨ ꯑꯩꯗꯤ ꯅꯨꯄꯤꯁꯦ ꯀꯣꯏꯈꯤꯔꯣꯏꯍꯦ, ꯏꯁꯥ ꯍꯥꯟꯅ ꯃꯇꯤꯛ ꯆꯥꯈꯤꯒꯦ꯫" ꯑꯁꯨꯝꯅ ꯍꯥꯏꯅ ꯍꯥꯏꯅꯅ ꯅꯨꯡꯊꯤꯜ ꯄꯨꯡ 5 ꯇꯥꯈ꯭ꯔꯦ꯫ ꯁꯣꯝꯗꯁꯨ ꯅꯥꯎꯕꯤꯒ ꯊꯥꯗꯣꯏꯒ ꯈꯔ ꯀꯦꯖꯩ, ꯂꯥꯏ ꯍꯔꯥꯎꯕ ꯌꯦꯡꯕ ꯊꯣꯛꯅꯕ꯫ ꯅꯥꯎꯕꯤꯅ, "ꯊꯥꯗꯣꯏ!" ꯊꯥꯗꯣꯏꯅ, "ꯀꯩꯗꯧꯔꯒꯦ ꯅꯥꯎꯕꯤ? ꯉꯔꯥꯡꯒꯤ ꯅꯨꯄꯥꯁꯤꯡꯗꯣ ꯂꯥꯛꯑꯔꯣꯏꯗꯣꯏꯖꯥꯠꯂꯣ?" ꯊꯥꯗꯣꯏꯅ, "ꯑꯁ, ꯅꯪꯁꯤꯗꯤ, ꯑꯩꯅ ꯁꯣꯝꯗ ꯏꯀꯥꯏꯗꯅ ꯋꯥ ꯐꯥꯎ ꯀꯟꯅ ꯉꯥꯡꯗꯗꯅ ꯇꯧꯔꯤ꯫" ꯑꯁꯨꯝꯅ ꯃꯈꯣꯏ ꯑꯅꯤ ꯂꯥꯏ ꯍꯔꯥꯎꯕ ꯌꯦꯡꯕ ꯊꯣꯛꯂꯛꯏ꯫ ꯂꯥꯏꯔꯣꯏ ꯅꯨꯃꯤꯠ ꯑꯣꯏꯕꯅ ꯃꯤꯁꯨ ꯌꯥꯝ ꯆꯤꯜꯂꯝꯃꯤ꯫ ꯁꯣꯔꯣꯛꯀꯤ ꯃꯄꯥꯜꯗ ꯃꯤ ꯄꯔꯦꯡ ꯐꯝꯂꯒ ꯌꯦꯡꯅꯔꯤ꯫ ꯊꯥꯗꯣꯏꯒ ꯅꯥꯎꯕꯤꯒꯁꯨ ꯐꯝꯂꯤ꯫ ꯄ꯭ꯔꯦꯝ, ꯁꯥꯟꯇꯣꯁ, ꯖꯦꯛꯁꯟ ꯃꯈꯣꯏ ꯑꯍꯨꯝ ꯍꯧꯅꯔꯒ ꯂꯥꯏ ꯍꯔꯥꯎꯕ ꯌꯦꯡꯕ ꯂꯥꯛꯑꯝꯃꯤ꯫ ꯃꯤꯌꯥꯝꯗꯨꯒꯤ ꯃꯔꯛꯇ ꯅꯥꯎꯕꯤꯈꯣꯏ ꯌꯦꯡꯂꯤ꯫ ꯁꯨꯝ ꯌꯦꯡꯂꯛꯄꯗ ꯄ꯭ꯔꯦꯝꯅ ꯅꯥꯎꯕꯤꯍꯣꯏꯅ ꯐꯝꯕꯗꯨ ꯎꯔꯦ꯫ ꯄ꯭ꯔꯦꯝꯅ ꯍꯥꯏꯔꯦ, "ꯇꯨ, ꯑꯥꯗ ꯃꯣꯏ ꯑꯁꯤꯗ ꯐꯝꯃꯦ꯫ ꯑꯗꯣ ꯐꯣꯟ ꯅꯝꯕꯔ ꯂꯧꯔꯨꯁꯤꯀꯣ꯫" ꯋꯥꯁꯦ ꯍꯥꯏꯅꯔꯒ ꯅꯥꯎꯕꯤꯍꯣꯏꯒꯤ ꯃꯅꯥꯛꯇ ꯆꯪꯉꯛꯏ꯫ ꯖꯦꯛꯁꯟꯅ ꯍꯥꯏꯔꯦ, "ꯊꯥꯗꯣꯏ, ꯑꯩꯈꯣꯏ ꯉꯔꯥꯡ ꯊꯦꯡꯅꯕꯗꯨꯅꯦ꯫" ꯅꯥꯎꯕꯤꯅ ꯃꯃꯥꯏꯗꯣ ꯌꯦꯡꯈꯠꯂꯦ꯫ ꯑꯗꯨꯒ, "ꯗꯥ ꯁꯥꯟꯇꯣꯁ, ꯁꯤꯗ ꯐꯝꯃꯣ, ꯄꯨꯟꯅ ꯌꯦꯡꯃꯤꯟꯅꯔꯁꯦ꯫" ꯁꯥꯟꯇꯣꯁ ꯈꯣꯏꯁꯨ ꯐꯝꯊꯔꯦ꯫ ꯁꯥꯟꯇꯣꯁꯅ ꯖꯦꯛꯁꯟꯗ, "ꯚꯥꯏ, ꯅꯪ ꯑꯁꯤ ꯗꯨꯀꯥꯟꯁꯤꯗꯒꯤ ꯑꯆꯥꯄꯣꯠ ꯂꯩꯔꯨꯒꯦꯔꯥ?" ꯖꯦꯛꯁꯟꯅ, "ꯎꯝ, ꯐꯅꯤ, ꯐꯅꯤ, ꯑꯩ ꯂꯩꯔꯨꯒꯦ, ꯅꯣꯏ ꯋꯥꯔꯤ ꯁꯥꯟꯅꯔꯝꯃꯣ꯫" ꯋꯥꯁꯦ ꯍꯥꯏꯔꯝꯂꯒ ꯖꯦꯛꯁꯟ ꯆꯠꯈꯤ꯫ ꯄ꯭ꯔꯦꯝꯅ ꯊꯥꯗꯣꯏꯗ, "ꯊꯥꯗꯣꯏ, ꯅꯣꯏꯗꯤ ꯖꯒꯣꯏ ꯁꯥꯕ ꯌꯥꯎꯗ꯭ꯔꯗꯤ ꯀꯩꯗꯧꯔꯒꯦ? ꯊꯥꯗꯣꯏꯅ ꯈꯨꯝꯃꯛꯏ, "ꯑꯩꯗꯤ ꯁꯥꯕ ꯌꯥꯝ ꯍꯩꯇꯦꯗ꯫ ꯉꯁꯤꯗꯤ ꯂꯥꯏꯔꯣꯏꯅꯤꯅ ꯌꯦꯡꯂꯒꯦꯅ ꯌꯥꯎꯗ꯭ꯔꯕ꯫ ꯅꯥꯎꯕꯤ ꯏꯕꯥꯅꯤꯁꯨ ꯌꯥꯎꯔꯒꯨꯝꯁꯤꯅ ꯑꯗꯨꯝ ꯌꯥꯎꯗ꯭ꯔꯦ꯫" ꯖꯦꯛꯁꯟꯁꯨ ꯑꯆꯥꯄꯣꯠ ꯂꯩꯔꯒ ꯂꯥꯛꯑꯦ꯫ ꯖꯦꯛꯁꯟꯅ, "ꯊꯥꯗꯣꯏꯁꯦ ꯂꯧꯁꯤꯜꯂꯨ꯫" ꯊꯥꯗꯣꯏꯅ ꯑꯆꯥꯄꯣꯠꯇꯣ ꯂꯧꯁꯤꯜꯂꯦ꯫ ꯑꯗꯨꯒ ꯃꯈꯣꯏ ꯂꯥꯏ ꯍꯔꯥꯎꯕꯗꯨ ꯌꯦꯡ ꯌꯦꯡꯅ ꯑꯆꯥꯄꯣꯠ ꯄꯨꯟꯅ ꯆꯥꯃꯤꯟꯅꯔꯤ꯫ ꯄ꯭ꯔꯦꯝꯅ ꯍꯥꯏꯔꯦ, "ꯊꯥꯗꯣꯏ꯫" "ꯀꯩ ꯍꯥꯏꯒꯦ?" "ꯐꯣꯟ ꯅꯝꯕꯔ ꯑꯝꯇ ꯄꯤꯔꯛꯄ ꯌꯥꯒꯗ꯭ꯔꯥ?" "ꯎꯝ" ꯍꯥꯏꯔꯒ ꯊꯥꯗꯣꯏꯅ ꯐꯣꯟ ꯅꯝꯕꯔ ꯄꯤꯔꯝꯃꯤ꯫ ꯅꯝꯕꯔꯗꯣ ꯄ꯭ꯔꯦꯝꯅ ꯁꯦꯚ ꯇꯧꯁꯤꯜꯂꯦ꯫ "ꯅꯥꯎꯕꯤ, ꯊꯦꯡꯉꯦ, ꯑꯩꯈꯣꯏꯁꯨ ꯌꯨꯝꯗ ꯍꯜꯂꯒꯦ꯫" "ꯎꯝ꯫" ꯑꯁꯨꯝꯅ ꯃꯈꯣꯏꯁꯨ ꯃꯌꯨꯝꯗ ꯆꯠꯈ꯭ꯔꯦ꯫ ꯊꯥꯗꯣꯏꯈꯣꯏꯁꯨ ꯌꯨꯝꯗ ꯆꯪꯉꯛꯑꯦ꯫ ꯁꯣꯝꯗꯅ ꯁꯥꯟꯇꯣꯁ ꯌꯨꯝ ꯌꯧꯔꯦ꯫ ꯃꯍꯥꯛ ꯇꯨꯝꯕ ꯆꯪꯉꯤ꯫ ꯑꯗꯨꯕꯨ ꯁꯥꯟꯇꯣꯁ ꯃꯍꯥꯛꯀꯤ ꯃꯃꯤꯠꯇ ꯊꯥꯗꯣꯏꯕꯨ ꯑꯗꯨꯝ ꯎꯗꯨꯅꯇ ꯂꯩꯔꯦ, ꯃꯪ ꯍꯥꯗꯁꯨ꯫ ꯑꯁꯨꯝꯅ ꯅꯨꯃꯤꯠꯇꯣ ꯍꯧꯈ꯭ꯔꯦ꯫ ꯃꯊꯪꯒꯤ ꯅꯨꯃꯤꯠꯅꯤ꯫ ꯁꯥꯟꯇꯣꯁ ꯄ꯭ꯔꯦꯝꯈꯣꯏꯗ ꯂꯥꯛꯑꯦ, ꯐꯣꯟ ꯅꯝꯕꯔ ꯂꯧꯒꯦ ꯍꯥꯏꯗꯨꯅ꯫ ꯄ꯭ꯔꯦꯝꯈꯣꯏꯒꯤ ꯌꯨꯝ ꯌꯧꯔꯦ꯫ ꯄ꯭ꯔꯦꯝꯒꯤ ꯃꯅꯥꯎꯄꯥ ꯅꯥꯎꯕ ꯂꯩꯔꯝꯃꯦ꯫ "ꯅꯥꯎꯕ, ꯅꯣꯏ ꯗꯥ ꯄ꯭ꯔꯦꯝ ꯂꯩꯍꯧꯕ꯭ꯔꯥ?" "ꯎꯝ, ꯃꯥꯒꯤ ꯀꯥꯗ ꯂꯩꯍꯧꯕꯅꯦ꯫" ꯁꯥꯟꯇꯣꯁ ꯆꯪꯉꯦ꯫ ꯁꯥꯟꯇꯣꯁ ꯆꯪꯉꯛꯄ ꯎꯕꯗ ꯄ꯭ꯔꯦꯝꯅ, "ꯏꯇꯥꯎ, ꯆꯪꯉꯣ, ꯁꯤꯗ ꯐꯝꯃꯣ꯫" ꯁꯥꯟꯇꯣꯁ ꯆꯪꯉꯛꯇꯨꯅ ꯐꯝꯃꯦ꯫ ꯁꯥꯟꯇꯣꯁꯅ ꯄ꯭ꯔꯦꯝꯗ ꯍꯪꯉꯤ, "ꯏꯇꯥꯎ, ꯅꯪꯕꯨ ꯐꯣꯟꯒ ꯇꯧꯕ꯭ꯔꯣ?" "ꯑꯦ, ꯀꯅꯥꯗ?" "ꯑꯁ, ꯅꯪꯁꯨ ꯌꯥꯏꯍꯦ꯫ ꯉꯔꯥꯡ ꯊꯥꯗꯣꯏꯈꯣꯏ ꯅꯥꯎꯕꯤꯈꯣꯏꯒꯤ ꯅꯝꯕꯔ ꯂꯧꯔꯛꯄꯗꯣ, ꯑꯗꯨꯗꯣ ꯇꯧꯗ꯭ꯔꯥ ꯍꯥꯏꯕꯅꯦ꯫" "ꯑꯣ, ꯑꯩꯗꯤ ꯀꯥꯎꯔꯦꯗꯅ꯫" "ꯎꯝ, ꯀꯥꯎꯅꯤꯕ꯫ ꯑꯗꯣ ꯅꯝꯕꯔꯗꯣ ꯍꯥꯏꯔꯣꯁꯦ, ꯁꯦꯚ ꯇꯧꯁꯤꯜꯂꯒꯦ꯫" ꯄ꯭ꯔꯦꯝꯁꯨ ꯅꯝꯕꯔꯗꯣ ꯄꯤꯔꯝꯃꯦ꯫ ꯄ꯭ꯔꯦꯝ, "ꯐꯔꯦ, ꯑꯗꯣ ꯑꯩ ꯆꯠꯂꯒꯦꯀꯣ, ꯌꯨꯝꯗ ꯑꯣꯏꯅ ꯋꯥꯔꯤꯗꯣ ꯁꯥꯟꯅꯖꯔꯨꯔꯒꯦ꯫" "ꯎꯝ, ꯏꯇꯥꯎ, ꯑꯩ ꯂꯩꯍꯧꯔꯒꯦ꯫" ꯁꯥꯟꯇꯣꯁꯁꯨ ꯃꯌꯨꯝꯗ ꯆꯠꯈ꯭ꯔꯦ꯫ ꯁꯥꯟꯇꯣꯁꯅ ꯅꯥꯎꯕꯤꯗ ꯍꯥꯟꯅ ꯐꯣꯟ ꯇꯧꯔꯝꯃꯤ꯫ "ꯍꯜꯂꯣ?" ꯅꯥꯎꯕꯤ ꯄꯥꯏꯈꯠꯂꯦ꯫ "ꯀꯅꯥ?" "ꯑꯩ ꯁꯥꯟꯇꯣꯁꯅꯦ, ꯅꯥꯎꯕꯤ꯫" "ꯑꯣ, ꯗꯥ ꯁꯥꯟꯇꯣꯁ, ꯀꯩꯗꯧꯔꯝꯃꯤꯅꯣ?" "ꯊꯕꯛ ꯈꯔ ꯁꯨꯝ ꯂꯣꯏꯁꯤꯜꯂꯝꯕꯅꯤꯗ꯫" "ꯑꯣ, ꯑꯗꯨꯗꯤ ꯗꯥ ꯁꯥꯟꯇꯣꯁ, ꯊꯕꯛꯇꯣ ꯇꯧꯖꯔꯣ, ꯑꯩ ꯊꯝꯃꯒꯦ꯫" "ꯍꯣꯏ, ꯊꯝꯃꯣ, ꯊꯝꯃꯣ꯫" ꯑꯁꯨꯝꯅ ꯐꯣꯟ ꯑꯗꯨ ꯊꯝꯈ꯭ꯔꯦ꯫ ꯁꯥꯟꯇꯣꯁ ꯌꯥꯝ ꯍꯔꯥꯎꯅ ꯊꯥꯗꯣꯏꯗ ꯑꯃꯨꯛ ꯀꯣꯜ ꯇꯧꯔꯝꯃꯤ꯫ ꯀꯣꯜ ꯇꯧꯕꯕꯨ ꯄꯥꯏꯔꯛꯇꯦ꯫ ꯑꯃꯨꯛꯀꯁꯨ ꯍꯟꯅ ꯇꯧꯏ꯫ ꯍꯟꯗꯛꯇꯤ ꯐꯣꯟ ꯑꯗꯨ ꯄꯥꯏꯈꯠꯂꯦ꯫ ꯊꯥꯗꯣꯏꯅ, "ꯍꯜꯂꯣ, ꯀꯅꯥ?" ꯁꯥꯟꯇꯣꯁꯅ, "ꯑꯩ ꯁꯥꯟꯇꯣꯁꯅꯦ ꯊꯥꯗꯣꯏ꯫" "ꯑꯣ, ꯗꯥ ꯁꯥꯟꯇꯣꯁ ꯑꯣꯏꯔꯦ?" "ꯃꯥꯅꯦ ꯊꯥꯗꯣꯏ꯫ ꯑꯗꯣ ꯑꯩ ꯀꯩꯅꯣꯝꯇ ꯍꯪꯒꯦꯅ꯫" "ꯍꯪꯉꯨ ꯀꯩꯅꯣ꯫" "ꯑꯗꯣ ꯅꯪ ꯁꯦꯡꯅꯗꯤ ꯈꯨꯝꯃꯨꯀꯣ꯫" "ꯍꯣꯏ, ꯈꯨꯝꯒꯦ, ꯍꯥꯏꯔꯛꯑꯣ꯫" "ꯊꯥꯗꯣꯏ, ꯅꯪꯒꯤ ꯈꯪꯅꯕ ꯂꯩꯕ꯭ꯔꯥ?" ꯊꯥꯗꯣꯏ ꯅꯣꯛꯑꯒ ꯄꯥꯎꯈꯨꯝ ꯄꯤꯔꯦ, "ꯑꯩꯒꯤꯗꯤ ꯀꯅꯥꯁꯨ ꯈꯪꯅꯕ ꯂꯩꯇꯦꯗ꯫ ꯍꯧꯖꯤꯛꯐꯥꯎꯒꯤ ꯑꯣꯏꯅꯗꯤ ꯗꯥ ꯁꯥꯟꯇꯣꯁ, ꯑꯩꯒꯤ ꯅꯨꯡꯁꯤꯕ ꯀꯔꯤꯅꯣ ꯈꯪꯗ꯭ꯔꯤ꯫ ꯑꯗꯨꯅ ꯀꯅꯥꯝꯇ ꯊꯝꯗ꯭ꯔꯤ꯫" ꯁꯥꯟꯇꯣꯁꯅ, "ꯑꯣ, ꯑꯗꯨꯗꯤ ꯌꯥꯝ ꯐꯔꯦ꯫" "ꯍꯥ? ꯗꯥ ꯁꯥꯟꯇꯣꯁ, ꯀꯔꯤꯕꯣ?" ꯁꯥꯟꯇꯣꯁꯅ ꯈꯨꯝꯃꯦ, "ꯏꯕꯥꯅꯤ ꯅꯨꯡꯁꯤꯅꯔꯁꯦꯅ ꯍꯥꯏꯒꯦꯅ ꯇꯧꯕ꯫" ꯊꯥꯗꯣꯏ ꯏꯀꯥꯏꯗꯨꯅ ꯈꯨꯝꯗꯦ꯫ ꯁꯥꯟꯇꯣꯁꯅ, "ꯌꯥꯅꯤꯡꯗ꯭ꯔꯕꯣ ꯅꯪꯒꯤꯁꯦ?" ꯊꯥꯗꯣꯏ "ꯎꯝ" ꯍꯥꯏꯔꯒ ꯐꯣꯟ ꯑꯗꯨ ꯀꯛꯈ꯭ꯔꯦ꯫ ꯅꯥꯀꯜ ꯑꯃꯔꯣꯝꯗꯅ ꯄ꯭ꯔꯦꯝꯁꯨ ꯅꯥꯎꯕꯤꯗ ꯀꯣꯜ ꯇꯧꯗꯨꯅ ꯋꯥꯔꯤ ꯁꯥꯟꯅꯔꯤ꯫ "ꯗꯥ ꯄ꯭ꯔꯦꯝ, ꯅꯣꯏꯒꯤ ꯂꯝꯅ ꯀꯗꯥꯏꯗꯒꯤꯅꯣ?" ꯄ꯭ꯔꯦꯝꯅ ꯈꯨꯝꯃꯦ, "ꯑꯩꯈꯣꯏꯒꯤꯗꯤ ꯂꯩꯁꯥꯡꯊꯦꯝꯅꯦ꯫" ꯅꯥꯎꯕꯤꯅ, "ꯑꯗꯣ ꯗꯥ ꯁꯥꯟꯇꯣꯁ ꯍꯣꯏꯒꯤꯗꯤ? ꯅꯣꯏꯒ ꯂꯝ ꯄꯨꯟꯕ꯭ꯔꯣ?" "ꯎꯝ, ꯑꯩꯈꯣꯏꯒ ꯑꯗꯨꯝ ꯅꯛꯅꯔꯦ꯫ ꯑꯗꯣ ꯗꯥ ꯄ꯭ꯔꯦꯝ, ꯅꯣꯏ ꯅꯃꯥꯟꯅꯕ ꯖꯦꯛꯁꯟꯗꯨꯗꯤ ꯀꯗꯥꯏꯗꯒꯤ ꯈꯪꯅꯒꯦ?" ꯄ꯭ꯔꯦꯝꯅ ꯍꯥꯏꯔꯦ, "ꯃꯥꯗꯤ ꯀꯅꯥꯁꯨ ꯈꯪꯅꯗꯕꯅꯤ꯫" "ꯑꯦ, ꯀꯩꯒꯤ?" "ꯃꯣꯏ ꯏꯃꯨꯡꯗꯣ ꯌꯥꯝ ꯂꯥꯏꯔꯔꯦ꯫ ꯃꯃꯥꯒ ꯃꯥꯒꯇ ꯂꯩꯕꯅꯦ꯫ ꯃꯥꯗꯤ ꯃꯇꯤꯛ ꯆꯥꯗ꯭ꯔꯤꯐꯥꯎ ꯅꯨꯄꯤ ꯀꯣꯏꯔꯣꯏꯅ ꯍꯥꯏꯕꯅꯦ꯫ ꯏꯃꯨꯡꯒꯤ ꯂꯩꯇꯕꯗꯣ ꯎꯕꯗ ꯊꯕꯛꯁꯨ ꯑꯗꯨꯝ ꯁꯨꯕ ꯆꯠꯄꯅꯦ꯫" ꯅꯥꯎꯕꯤꯅ ꯈꯨꯝꯃꯦ, "ꯑꯣ, ꯅꯨꯡꯉꯥꯏꯇꯦꯕꯣ꯫ ꯍꯣꯏ, ꯑꯩꯈꯣꯏꯁꯨ ꯅꯨꯡꯉꯥꯏꯇꯦ꯫" ꯑꯁꯨꯝꯅ ꯋꯥꯔꯤ ꯁꯥꯟꯅꯗꯨꯅ ꯐꯣꯟ ꯑꯗꯨ ꯊꯝꯅꯈ꯭ꯔꯦ꯫ ꯃꯇꯝꯗꯤ ꯂꯦꯞꯇꯕꯅ ꯃꯇꯝ ꯈꯔ ꯍꯧꯈ꯭ꯔꯦ꯫ ꯅꯣꯡꯃ ꯁꯥꯟꯇꯣꯁꯅ ꯄ꯭ꯔꯦꯝꯗ ꯍꯥꯏ, "ꯏꯇꯥꯎ, ꯅꯥꯎꯕꯤꯗ ꯅꯪ ꯄꯥꯎ ꯍꯥꯏꯈꯣ, ꯍꯌꯦꯡꯁꯦ ꯑꯃꯨꯛꯇ ꯎꯅꯁꯦꯅ꯫ ꯑꯩꯈꯣꯏꯅꯤ ꯆꯠꯂꯨꯁꯦꯕ꯫ ꯑꯗꯣ ꯑꯩꯅꯗꯤ ꯍꯥꯏꯔꯣꯏꯒꯦ, ꯊꯥꯗꯣꯏ ꯃꯕꯥꯅꯤ ꯄꯥꯎ ꯑꯗꯨꯝ ꯐꯥꯎꯅꯖꯔꯁꯤꯅ꯫" "ꯍꯣꯏ, ꯍꯣꯏ, ꯍꯣꯏ, ꯍꯥꯏꯖꯈꯤꯒꯦ, ꯍꯥꯏꯖꯈꯤꯒꯦ꯫ ꯐꯅꯤ, ꯅꯅꯥꯏ ꯑꯗꯨꯝ ꯌꯥꯅꯕ ꯁꯤꯟꯖꯔꯛꯀꯦ꯫" ꯄ꯭ꯔꯦꯝꯅ ꯍꯥꯏꯔꯦ, "ꯏꯇꯥꯎ ꯁꯥꯟꯇꯣꯁ, ꯑꯗꯣ ꯑꯩ ꯅꯥꯎꯕꯤꯁꯦ ꯀꯌꯥ ꯍꯩꯅꯗꯦꯗ꯫ ꯌꯥꯝ ꯈꯠꯄ ꯃꯥꯜꯂꯦ꯫ ꯃꯥꯗꯤ ꯊꯥꯗꯣꯏꯒꯨꯝꯕꯁꯨ ꯅꯠꯇꯦ꯫" ꯁꯥꯟꯇꯣꯁꯅ, "ꯑꯁ, ꯅꯪꯁꯨ ꯌꯦꯡꯈꯣꯡꯃꯨꯛꯇ ꯀꯩꯗꯧꯒꯦ?" "ꯍꯣꯏꯑꯕ꯫" ꯑꯁꯨꯝꯅ ꯄ꯭ꯔꯦꯝꯅ ꯅꯥꯎꯕꯤꯗ ꯀꯣꯜ ꯇꯧꯔꯒ, "ꯅꯥꯎꯕꯤ, ꯍꯌꯦꯡ ꯁꯥꯟꯇꯣꯁꯀ ꯑꯩꯒ ꯂꯥꯛꯇꯣꯏꯅꯤ, ꯉꯟꯅ ꯂꯥꯛꯀꯦ꯫" ꯅꯥꯎꯕꯤꯅ, "ꯎꯝ꯫" ꯑꯁꯨꯝꯅ ꯋꯥꯁꯦ ꯍꯥꯏꯅꯔꯒ ꯐꯣꯟ ꯑꯗꯨ ꯊꯝꯅꯈ꯭ꯔꯦ꯫ ꯃꯊꯪꯒꯤ ꯅꯨꯃꯤꯠꯅꯤ꯫ ꯁꯥꯟꯇꯣꯁ ꯑꯃꯗꯤ ꯄ꯭ꯔꯦꯝ ꯃꯃꯥ ꯃꯃꯥꯗ ꯍꯥꯏꯔꯝꯂꯒ ꯒꯥꯔꯤ ꯃꯆꯥ ꯑꯃ ꯇꯣꯡꯗꯨꯅ ꯄꯨꯟꯅ ꯂꯥꯛꯃꯤꯟꯅꯔꯦ꯫ ꯑꯁꯨꯝ ꯂꯥꯛꯄꯅ ꯊꯥꯗꯣꯏꯈꯣꯏꯒꯤ ꯂꯩꯀꯥꯏ ꯌꯧꯔꯦ꯫ ꯊꯥꯗꯣꯏꯒ ꯅꯥꯎꯕꯤꯒꯁꯨ ꯄꯨꯟꯅ ꯊꯣꯛꯃꯤꯟꯅꯔꯦ꯫ ꯑꯗꯨꯒ ꯃꯈꯣꯏ ꯍꯣꯇꯦꯜ ꯑꯃꯗ ꯆꯪꯉꯒ ꯄꯨꯟꯅ ꯑꯆꯥꯄꯣꯠ ꯆꯥꯃꯤꯟꯅꯔꯝꯃꯤ꯫ ꯍꯣꯇꯦꯜꯗꯨꯗ ꯃꯈꯣꯏ ꯇꯣꯉꯥꯟ ꯇꯣꯉꯥꯟꯅ ꯅꯥꯀꯜ ꯑꯃꯃꯝꯗ ꯐꯝꯅꯩ꯫ ꯑꯗꯨꯒ ꯋꯥꯔꯤ ꯁꯥꯟꯅꯔꯤ꯫ ꯁꯥꯟꯇꯣꯁ ꯊꯥꯗꯣꯏꯗ ꯍꯪꯉꯤ, "ꯊꯥꯗꯣꯏ, ꯅꯪꯗꯤ ꯍꯧꯖꯤꯛ ꯀꯔꯤ ꯍꯣꯠꯅꯔꯤꯒꯦ? ꯂꯥꯏꯔꯤꯛ ꯇꯝꯂꯤꯕꯣ?" ꯊꯥꯗꯣꯏ ꯄꯥꯎꯈꯨꯝ ꯄꯤꯔꯛꯏ, "ꯇꯝꯗ꯭ꯔꯦ꯫ ꯐꯤ ꯁꯥꯔꯒ ꯏꯃꯥꯒꯤ ꯃꯇꯦꯡ ꯑꯣꯏꯅ ꯄꯥꯡꯉꯦꯗ꯫ ꯀ꯭ꯂꯥꯁ 11 ꯐꯥꯎꯕꯗꯪ ꯇꯝꯃꯒ ꯑꯗꯨꯝ ꯇꯣꯛꯈ꯭ꯔꯦ꯫" ꯁꯥꯟꯇꯣꯁꯅ, "ꯑꯣ, ꯌꯥꯝ ꯐꯩꯌꯦ ꯐꯤ ꯁꯥꯔꯤꯗꯣ, ꯍꯣꯠꯅꯕ ꯀꯜꯂꯤꯗꯣ ꯌꯥꯝ ꯐꯔꯕꯅꯦ꯫" ꯊꯥꯗꯣꯏꯅ ꯍꯪꯉꯤ, "ꯑꯗꯣ ꯗꯥ ꯁꯥꯟꯇꯣꯁꯇꯤ?" "ꯑꯩꯗꯤ ꯃꯅꯤꯄꯨꯔ ꯀꯣꯂꯦꯖꯇ ꯊꯥꯔꯠ ꯁꯦꯃꯤꯁꯇꯔ ꯇꯝꯂꯤ꯫" ꯁꯥꯟꯇꯣꯁꯅ ꯃꯈꯥ ꯇꯥꯔꯛꯏ, "ꯑꯗꯣ ꯊꯥꯗꯣꯏ, ꯑꯩꯗꯤ ꯅꯪꯁꯦ ꯑꯍꯥꯟꯕ ꯎꯕꯗ ꯌꯥꯝ ꯅꯨꯡꯁꯤꯕ ꯑꯃ ꯐꯥꯎꯈꯤ꯫" ꯊꯥꯗꯣꯏꯁꯨ ꯎꯝ ꯍꯥꯏꯔꯒ ꯇꯨꯃꯤꯟꯅ ꯂꯩꯈ꯭ꯔꯦ꯫ ꯁꯣꯝꯗꯁꯨ ꯄ꯭ꯔꯦꯝꯒ ꯅꯥꯎꯕꯤꯒ ꯅꯥꯀꯟ ꯑꯃꯗ ꯋꯥꯔꯤ ꯁꯥꯟꯅꯔꯤ꯫ "ꯗꯥ ꯄ꯭ꯔꯦꯝ, ꯑꯩꯗꯤ ꯋꯥ ꯉꯥꯡꯕꯁꯦ ꯀꯣꯏꯗꯦ, ꯗꯣꯡ ꯗꯣꯡ ꯉꯥꯡꯕꯅꯦꯕ꯫ ꯑꯗꯣ ꯗꯥ, ꯍꯧꯖꯤꯛꯄꯨ ꯀꯔꯤ ꯍꯣꯠꯅꯔꯤꯒꯦ? ꯏꯆꯤꯟ ꯏꯅꯥꯎꯅ ꯀꯌꯥ?" ꯄ꯭ꯔꯦꯝꯅ ꯄꯥꯎꯈꯨꯝ ꯄꯤꯔꯛꯏ, "ꯑꯩꯗꯤ ꯕꯦꯡꯒꯤ ꯊꯕꯛ ꯑꯃ ꯇꯧꯏ꯫ ꯑꯗꯣ ꯏꯅꯥꯎꯄꯥ ꯑꯃꯒ, ꯃꯥꯗꯤ ꯂꯥꯏꯔꯤꯛ ꯇꯝꯂꯤ꯫ ꯑꯗꯣ ꯅꯥꯎꯕꯤ, ꯅꯪꯗꯤ?" ꯅꯥꯎꯕꯤꯅ ꯈꯨꯝꯃꯛꯏ, "ꯑꯩꯁꯨ ꯀꯣꯂꯦꯖ ꯇꯝꯂꯤ꯫ ꯑꯩꯗꯤ ꯏꯊꯟꯇꯅꯤ꯫" ꯑꯁꯨꯝꯅ ꯋꯥꯔꯤ ꯁꯥꯟꯅꯕ ꯂꯣꯏꯔꯗꯨꯅ ꯃꯈꯣꯏ ꯃꯌꯨꯝꯗ ꯍꯟꯅꯈ꯭ꯔꯦ꯫ ꯁꯥꯟꯇꯣꯁꯀꯤ ꯏꯃꯨꯡꯗꯤ ꯌꯥꯝ ꯅꯨꯡꯉꯥꯏ ꯌꯥꯏꯐꯕ ꯏꯃꯨꯡꯅꯤ꯫ ꯃꯆꯤꯟ ꯃꯅꯥꯎꯁꯨ ꯃꯥꯒ ꯃꯌꯥꯝꯕ ꯑꯃꯈꯛꯇꯅꯤ꯫ ꯅꯥꯀꯟ ꯑꯃꯔꯣꯝꯗꯅ ꯊꯥꯗꯣꯏ ꯏꯟꯈꯠꯂꯛꯂꯤꯕ ꯅꯨꯄꯤ ꯃꯆꯥ ꯑꯃ ꯑꯣꯏꯖꯔꯕꯁꯨ ꯏꯃꯨꯡꯒꯤ ꯑꯋꯥꯕꯗ ꯃꯥꯁꯨ ꯁꯔꯨꯛ ꯌꯥꯔꯤ꯫ ꯑꯃꯔꯣꯝꯗ ꯁꯥꯟꯇꯣꯁ, ꯃꯥꯗꯤ ꯊꯥꯗꯣꯏꯒꯤ ꯋꯥꯈꯜꯗ ꯈꯟꯗꯨꯅꯇ ꯂꯩꯔꯤ꯫ ꯊꯥꯗꯣꯏꯕꯨ ꯃꯤꯀꯨꯞ ꯈꯨꯗꯤꯡ ꯎꯅꯤꯡꯂꯝꯃꯤ꯫ ꯁꯥꯟꯇꯣꯁꯀꯤ ꯃꯑꯣꯡ ꯑꯗꯨꯗ ꯃꯃꯥ ꯃꯂꯥꯅ, "ꯊꯣꯏꯕ, ꯅꯪꯕꯨ ꯀꯩꯗꯧꯔꯒꯦ? ꯅꯁꯥꯒ ꯉꯝꯗ꯭ꯔꯕꯣ?" ꯁꯥꯟꯇꯣꯁꯅ ꯈꯨꯝꯃꯤ, "ꯏꯃꯥ, ꯑꯩ ꯀꯩꯁꯨ ꯇꯧꯗꯦꯗ꯫" ꯋꯥꯁꯦ ꯍꯥꯏꯔꯝꯂꯒ ꯁꯥꯟꯇꯣꯁ ꯏꯃꯨꯡꯗ ꯆꯪꯈ꯭ꯔꯦ꯫ ꯑꯌꯥꯝꯕ ꯃꯇꯝꯗ ꯁꯥꯟꯇꯣꯁꯀ ꯄ꯭ꯔꯦꯝꯒꯗꯤ ꯑꯗꯨꯝ ꯂꯩꯃꯤꯟꯅꯩ꯫ ꯄ꯭ꯔꯦꯝꯒ ꯁꯥꯟꯇꯣꯁꯀ ꯃꯈꯣꯏ ꯂꯝꯄꯥꯛꯇ ꯐꯝꯂꯒ ꯋꯥꯔꯤ ꯁꯥꯟꯅꯔꯤ꯫ ꯁꯥꯟꯇꯣꯁꯅ ꯄ꯭ꯔꯦꯝꯗ, "ꯄ꯭ꯔꯦꯝ, ꯑꯩꯗꯤ ꯊꯥꯗꯣꯏꯁꯦ ꯌꯥꯝ ꯅꯨꯡꯁꯤꯔꯨꯔꯦ꯫ ꯃꯥꯒꯤ ꯏꯃꯨꯡꯒꯤ ꯑꯋꯥꯕ ꯑꯃꯗꯤ ꯆꯝꯂꯕ ꯃꯥꯒꯤ ꯃꯥꯏꯊꯣꯡꯗ ꯈꯪꯗꯦ, ꯃꯥꯁꯦ ꯑꯩꯅ ꯌꯥꯝ ꯅꯨꯡꯁꯤꯔꯦ꯫ ꯏꯃꯥꯅꯁꯨ ꯑꯩꯉꯣꯟꯗ ꯍꯥꯏꯔꯕꯅꯤ, ꯀꯩꯗꯧꯔꯒꯦꯅ ꯑꯩꯅ ꯁꯨꯝ ꯃꯪꯕꯗꯣ꯫" ꯄ꯭ꯔꯦꯝꯅ, "ꯍꯣ, ꯑꯗꯨꯗꯤ ꯅꯌꯨꯝꯗ ꯄꯨꯁꯜꯂꯣꯗꯅ꯫ ꯅꯨꯄꯤꯒꯤꯕꯨ ꯑꯩꯗꯤ ꯀꯩꯁꯨ ꯈꯟꯕꯤꯗꯦ꯫" ꯁꯥꯟꯇꯣꯁꯅ, "ꯑꯦ, ꯅꯪꯕꯨ ꯅꯥꯎꯕꯤꯗꯣ ꯅꯨꯡꯁꯤꯗ꯭ꯔꯣ? ꯀꯗꯥꯏꯗꯒꯤ ꯅꯨꯡꯁꯤꯕꯅꯣ? ꯋꯥꯔꯤ ꯁꯥꯟꯅꯔꯦ, ꯋꯥ ꯑꯝꯇ ꯍꯥꯏꯒꯦ ꯐꯪꯖꯗꯦ꯫" ꯁꯣꯅꯣꯗꯣ ꯈꯠꯅ ꯈꯠꯂꯤꯕ ꯑꯁꯨꯝꯅ ꯃꯈꯣꯏꯅꯤ ꯋꯥꯔꯤ ꯁꯥꯟꯅꯔꯝꯃꯤ꯫